Saireng isi aiba thisi thauramgi maikaidagi ahanba maktada nongthamam komol ahagna miyamgi mapamda khuramjari chatkiba me thagi nongsing nipan lising aniga kunga nithoi ing nomaijinggi yaifaraba pungphamda lamdam asigi malem asigi wajasing amadi aiba aibi singna iriba serengsing asidagi khadatang lakhacharaga saireng isi aiba thisi haina mingtholba saireng pathopagi thauram mama miyamgi maphamda kudol tamjabagi thauram haudoksakare thauram ase maru oina nauna chongthoragliba aiba aibi singi thamoida saireng iningbagi wakhal mayol chonglaknabagi pandamda pandamjaraga puthokchabani thauram asina saito pudingi pukai chakhatnabagi thaugal taba phangjabagi kodong chaba phangjare haina laujare ngasi ingkumja lising aniga kunhomdoi April thagi nongsing mapan nongmaijing nomitki yaifaraba pungphamda apunba poramlen marup Assam Hojai registration number 265 ki makhada APM Larembi channel na pangthok chariba saireng isi aiba thisi thauramashigi nifu mapan suba tangkak ki saireng pathokpagi thauram miyamgi maphamda khudol tamjari APM Larembi channel na pangthok chariba saireng isi aiba thisi thauram masigi nifuga mapan suba tangkak ki saireng pathokpagi thauram masida laukhatchari saireng mangakhak APM Larembi channel na pangthok chariba saireng isi aiba thisi thauram masigi nifuga mapan suba tangkak ki saireng pathokpagi thauram masida ahanbagi saireng oina laukhatchari Ima Laipak Manipur amadi Meghaloi dasu leiriba Manipuri Sahitya Parishad Meghaloi gi founder president amasung advisor multilingual Writers Forum of Meghaloi gi founder vice president Oja Nongthombam Rajamani gi saireng Pongi Chekla haina mingtholaba saireng ase saireng asibu pathok piribi Nongthombam Ningol Imomhal Pongi Chekla Yai Phabiki Saktam Lauribi Pongi Chekla Kapli Sanagi Penjira Manungda Bondi Oire Khanduna Bongi Chekla Mahakti Bongi Uhei Thibada Sakhap Toina Paibana Ayo na he tamlido Amabu amana kalaknei Pongi Chekla Ningamde Uhei Pijay Haraude Maning Tauna Painingi Laira Singda Challabi Bongi Chekla Piroinei Nonglei Nuksit Marakta Kaidong Pham Khangde Warauri Lapna Ure Maphajai Naklaga Akiba Kayani Inakta Leibabu Miraiba Atokpa Kayabu Mihauba Nungaiba Kayagi Warida Ningdon Pomi Lairaba Irangi Fijet Leitengda Chakhumda Mirang Thunari Chamlaba Punsigi Ipakta Kalakpa Mabu Tungoina Harau Minok Tamduna Punsi Sintha Pangnari Maning Tamba Pambabu Sanagi Ponda Yokpadi Maisa Langlaba Punsida Laiman Oiduna Kemlani Loizare APM Larembi channel na pangthok chariba saireng isi aiba thisi thauram masigi nifuga mapan suba tangkak ki saireng pathokpagi thauram masida ani suba saireng oina laukhatchare kasargi Krishnanagarda pokchaba haujikna Guwahati da leiriba Sahitya Bhushan Oja Naurem Amuyaimagi saireng Mongpham haina mingtholaba saireng ase saireng asibu pathok chariba Nongthombam Kamal Isamak Mongpham ahangba mapham leitri mongpham mamada asiba mathang phomjilli makha thangba sarudi pae yaonba yadre chinbana makhoi masen sangatnarei maraktagi ahal amana mathakki naha amada hangi ibungo akonba lakpa aikhoigi isa singdubu kamdau haurige
ꯅꯁꯇ꯭ꯔꯥꯗꯥꯃꯥꯁꯀꯤ ꯄꯥꯟꯖꯤꯗ ꯄ꯭ꯔꯤꯊꯤꯕꯤꯁꯤ ꯗꯣꯁꯥ ꯐꯠꯇꯦ ꯎꯀꯜ ꯂꯩꯇꯦ ꯍꯥꯏꯍꯧꯕꯅꯤ꯫ ꯑꯀꯣꯟꯕ ꯂꯥꯛꯄ ꯑꯁꯤꯕꯗꯨꯅ ꯍꯥꯏꯔꯛꯏ, ꯃꯤꯁꯤꯡ ꯌꯥꯝꯃꯟꯈꯤꯗꯨꯅ ꯆꯥꯅꯤꯡꯉꯥꯏ ꯂꯩꯍꯧꯗꯔꯦ ꯏꯄꯨ꯫ ꯆꯥꯛꯇꯥꯡꯕ ꯗꯨꯕ꯭ꯔꯤꯛꯈꯣꯅ ꯃꯤ ꯌꯥꯝꯅ ꯁꯤꯅꯍꯧꯔꯦ, ꯑꯇꯩꯁꯨ ꯆꯪꯉꯛꯄ ꯌꯥꯏ ꯑꯩꯈꯣꯏꯒꯤ ꯀꯥꯁꯤꯗ꯫ ꯈ꯭ꯋꯥꯏꯗꯒꯤ ꯃꯈꯥ ꯊꯪꯕ ꯁꯔꯨ ꯄꯣꯂꯥꯡꯗꯨꯅ ꯂꯥꯎꯔꯛꯏ, ꯊꯣꯡꯗꯣ ꯍꯥꯟꯅ ꯊꯤꯡꯖꯤꯜꯂꯨ, ꯑꯇꯩ ꯆꯪꯉꯛꯄ ꯄꯤꯔꯅꯨ, ꯌꯥꯑꯣꯟꯕ ꯌꯥꯗ꯭ꯔꯦ, ꯁꯣꯔ ꯐꯨꯜꯂꯦ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ ꯴꯹ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯤ꯫ ꯏꯃꯥ ꯂꯩꯄꯥꯛ ꯃꯅꯤꯄꯨꯔꯒꯤ ꯑꯋꯥꯡ ꯋꯥꯕꯒꯥꯏꯗ ꯂꯩꯔꯤꯕꯤ ꯑꯣꯖꯥ ꯁꯧꯕꯥꯝ ꯁꯔꯅꯣꯂꯇꯥꯒꯤ ꯁꯩꯔꯦꯡ ꯀꯕꯤꯕꯨ ꯅꯤꯡꯁꯤꯡꯂꯨꯕꯗ ꯍꯥꯏꯅ ꯃꯤꯡꯊꯣꯜꯂꯕ ꯁꯩꯔꯦꯡ ꯑꯁꯤ꯫ ꯁꯩꯔꯦꯡ ꯑꯁꯤꯕꯨ ꯄꯥꯊꯣꯛꯄꯤꯔꯤꯕꯤ ꯅꯣꯡꯊꯣꯝꯕꯝ ꯅꯤꯡꯉꯣꯜ ꯏꯃꯣꯝꯍꯜ꯫ ꯀꯕꯤꯕꯨ ꯅꯤꯡꯁꯤꯡꯂꯨꯕꯗ ꯇꯒꯨꯞ ꯇꯔꯦꯡ ꯉꯥꯜꯂꯤꯕ ꯑꯇꯤꯌꯥꯒꯤ ꯊꯋꯥꯟꯃꯤꯆꯥꯛ ꯃꯔꯛꯇ ꯂꯝꯖꯤꯡ ꯃꯩꯔꯥ ꯑꯣꯏꯔꯤꯕ ꯙ꯭ꯔꯨꯕ ꯇꯔꯥꯒꯨꯝ ꯃꯩꯇꯩ ꯁꯥꯍꯤꯇ꯭ꯌ ꯂꯩꯀꯣꯜꯗ ꯃꯤꯡꯆꯠ ꯊꯤꯗꯨꯅ ꯃꯩꯔꯥ ꯆꯨꯈꯠꯂꯝꯕ ꯀꯕꯤ ꯅꯪꯕꯨ ꯀꯜꯂꯛꯏꯗ꯫ ꯀꯕꯤꯅ ꯊꯥꯔꯝꯕ ꯍꯩꯔꯥꯡ ꯂꯩꯔꯥꯡ ꯄꯥꯝꯕꯤ ꯁꯔꯦꯞ ꯐꯥꯔꯦ ꯃꯩꯇꯩ ꯁꯥꯍꯤꯇ꯭ꯌꯗ꯫ ꯀꯕꯤꯅ ꯁꯩꯊꯥꯔꯝꯕꯁꯨ ꯉꯥꯛꯄ ꯉꯝꯗ ꯃꯌꯥꯒꯤ ꯁꯪꯁꯥꯔꯗ ꯆꯣꯡꯁꯤꯜꯂꯤ ꯃꯩꯔꯥꯝꯕꯤꯒꯨꯝ꯫ ꯃꯤꯡꯆꯠꯀꯤ ꯃꯍꯩ ꯌꯥꯟꯈ꯭ꯔꯦ ꯆꯔꯣꯡ ꯆꯔꯣꯡ, ꯀꯉꯥꯎꯅꯔꯤ ꯃꯤꯡꯆꯠ ꯄꯥꯝꯕ ꯑꯩꯈꯣꯏ꯫ ꯀꯕꯤꯒꯤ ꯐꯖꯔꯕ ꯈꯨꯗꯣꯜ, ꯖꯍꯦꯔꯥꯒꯤ ꯅꯨꯡꯁꯤꯔꯕ ꯂꯩꯅꯝ, ꯀꯥꯏꯔꯕ ꯊꯃꯣꯏꯒꯤ ꯏꯔꯥꯎꯈꯣꯜ ꯅꯤꯜꯂꯔꯤ ꯃꯩꯇꯩ ꯁꯥꯍꯤꯇ꯭ꯌ ꯂꯩꯀꯣꯜꯗ꯫ ꯍꯥꯏꯅꯔꯤ ꯃꯤꯌꯥꯝꯅ ꯂꯥꯏꯄꯣꯛꯅꯤ ꯀꯕꯤꯕꯨ ꯅꯤꯡꯁꯤꯡ ꯅꯤꯡꯁꯤꯡꯅ, ꯃꯤꯡꯆꯠ ꯄꯨꯔꯗꯨꯅ ꯂꯥꯏꯔꯩꯕꯥꯛ ꯆꯠꯈꯤꯕ ꯀꯨꯃꯣꯟ ꯀꯌꯥ ꯀꯌꯥ ꯍꯧꯈ꯭ꯔꯦ꯫ ꯑꯀꯥꯎꯕꯒꯤ ꯏꯔꯣꯜꯅꯨꯡꯗ ꯆꯟꯈꯤꯒꯗ꯭ꯔꯥ ꯍꯥꯏꯔꯒ ꯑꯍꯤꯡꯕꯒꯨꯝ ꯂꯦꯞꯂꯔꯤ ꯏꯃꯥꯡꯗ꯫ ꯁꯤꯗꯌꯥꯏ ꯅꯥꯗꯌꯥꯏ ꯑꯣꯏꯗꯨꯅ ꯃꯆꯥ ꯃꯔꯣꯏꯁꯤꯡꯕꯨ ꯌꯦꯡꯁꯤꯜꯂꯔꯤ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ ꯴꯹ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯤ꯫ ꯑꯁꯥꯝꯒꯤ ꯍꯣꯖꯥꯏ ꯀꯧꯕ ꯂꯝꯗꯝꯗ ꯂꯩꯕꯤꯔꯤꯕ ꯑꯃꯗꯤ ꯀꯣꯊꯥꯜꯇꯣꯂꯤ ꯑꯦꯝ ꯏ ꯁ꯭ꯀꯨꯜꯒꯤ ꯔꯤꯇꯥꯌꯔꯗ ꯍꯦꯗꯃꯥꯁꯇꯔ ꯑꯣꯖꯥ ꯊꯥꯡꯖꯝ ꯕꯤꯔꯦꯟꯗ꯭ꯔꯣꯒꯤ ꯁꯩꯔꯦꯡ ꯂꯝꯂꯛꯀꯤ ꯁꯥ ꯎꯆꯦꯛꯀꯤ ꯊꯋꯥꯏ ꯀꯜꯂꯁꯤ ꯍꯥꯏꯅ ꯃꯤꯡꯊꯣꯜꯂꯕ ꯁꯩꯔꯦꯡ ꯑꯁꯤ꯫ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯝꯕꯝ ꯀꯃꯜ ꯏꯁꯥꯃꯛ꯫ ꯂꯝꯂꯛꯀꯤ ꯁꯥ ꯎꯆꯦꯛꯀꯤ ꯊꯋꯥꯏ ꯀꯜꯂꯁꯤ꯫ ꯆꯥꯎꯈꯠꯄꯒꯤ ꯂꯝꯖꯦꯜ ꯇꯥꯟꯅꯕ ꯂꯦꯞꯇ꯭ꯔꯤ ꯉꯁꯤꯁꯨ, ꯆꯥꯎꯈꯠꯂꯦ ꯈꯝ ꯊꯦꯡꯅ ꯍꯥꯏꯔꯤꯕ ꯖꯨꯒꯁꯤꯗ ꯂꯝꯂꯛꯀꯤ ꯁꯥ ꯎꯆꯦꯛꯀꯤ ꯊꯋꯥꯏ ꯃꯥꯡꯍꯟꯕꯒꯤ ꯂꯝꯖꯦꯜ ꯇꯥꯟꯅꯕꯗꯤ ꯂꯦꯞꯅꯥꯏꯗꯅ ꯆꯠꯊꯔꯤ꯫ ꯒꯟꯗꯥ ꯃꯆꯤ ꯈꯨꯗꯣꯞ ꯑꯣꯏꯅ ꯁꯤꯕꯗꯤ ꯑꯋꯥ ꯑꯅꯥ ꯇꯥꯗꯦ, ꯃꯥꯒꯤ ꯃꯆꯤꯗꯒꯤ ꯁꯦꯝꯕ ꯍꯤꯗꯥꯛ ꯆꯥꯔꯕꯗꯤ ꯌꯧꯕꯣꯟ ꯃꯇꯝ ꯐꯪꯉꯤ, ꯊꯃꯣꯏ ꯏꯪꯉꯤ ꯊꯥꯖꯅꯩ꯫ ꯁꯦꯛꯄꯤ ꯆꯥꯕꯗꯤ ꯂꯣꯛ ꯈꯨꯕ, ꯁꯣꯔꯒꯤ ꯑꯅꯥꯕ ꯐꯩ, ꯁꯦꯛꯄꯤꯒꯤ ꯁꯔꯨ ꯈ꯭ꯋꯥꯡꯗ ꯁꯤꯕꯗꯤ ꯈ꯭ꯋꯥꯡ ꯅꯥꯕ ꯐꯩ ꯊꯥꯖꯅꯩ꯫ ꯂꯝꯑꯣꯛꯀꯤ ꯃꯌꯥ ꯂꯤꯛꯂꯥꯡ ꯑꯣꯏꯅ ꯊꯣꯟꯕ, ꯌꯦꯛꯅꯕꯅ ꯈꯨꯗꯨꯝ ꯆꯟꯕ ꯉꯝꯗꯦ ꯊꯥꯖꯅꯩ꯫ ꯁꯕꯨ ꯇꯦꯟꯕꯨ ꯌꯨꯝꯗ ꯊꯦꯠꯄꯗꯤ ꯌꯦꯛꯅꯕꯅ ꯂꯥꯟꯗꯥꯔꯛꯄ ꯉꯝꯗꯦ ꯊꯥꯖꯅꯩ꯫ ꯅꯥꯎꯁꯨꯕꯤ ꯊꯥꯎ ꯇꯩꯕꯗꯤ ꯑꯆꯤꯛ ꯑꯁꯥ ꯑꯅꯥꯕ ꯐꯩ ꯊꯥꯖꯅꯩ꯫ ꯂꯝꯍꯨꯏ ꯆꯥꯕꯗꯤ ꯃꯈꯜ ꯀꯌꯥꯒꯤ ꯑꯅꯥꯕ ꯐꯩ ꯊꯥꯖꯅꯩ꯫ ꯁꯖꯤꯒꯤ ꯁꯥ ꯑꯍꯦꯟꯕ ꯁꯥꯅꯤ ꯍꯥꯏ꯫ ꯑꯁꯨꯝꯅ ꯊꯥꯖꯅꯕꯤ ꯀꯌꯥꯅ ꯁꯥ ꯎꯆꯦꯛꯀꯤ ꯊꯋꯥꯏ ꯃꯥꯡꯍꯜꯂꯤ꯫ ꯅꯨꯄꯥ ꯑꯣꯏꯕꯅ ꯀꯩꯒꯤ ꯁꯥ ꯆꯥꯔꯕꯗꯤ ꯀꯥꯝꯒꯤ ꯋꯥꯈꯜ ꯍꯦꯜꯂꯤ ꯊꯥꯖꯅꯩ꯫ ꯁꯥꯃꯨ ꯃꯌꯥ ꯁꯤꯖꯤꯟꯅꯕꯅ ꯑꯅꯥ ꯑꯌꯦꯛ ꯆꯪꯕ ꯉꯝꯗꯦ ꯊꯥꯖꯅꯩ꯫ ꯀꯥꯂꯦꯟ ꯊꯥꯗ ꯊꯦꯡꯒꯨ ꯆꯥꯕꯗꯤ ꯄꯨꯟꯁꯤ ꯃꯍꯩ ꯌꯥꯜꯂꯤ ꯊꯥꯖꯅꯩ꯫ ꯂꯥꯡꯖꯥꯒꯤ ꯁꯔꯨ ꯁꯤꯖꯤꯟꯅꯕ ꯄꯨꯛꯅꯤꯡꯗ ꯑꯀꯤ ꯇꯨꯖꯨꯡꯕ ꯐꯥꯎꯗꯦ ꯊꯥꯖꯅꯩ꯫ ꯊꯥꯖꯕ ꯃꯌꯥꯝꯁꯤꯅ ꯂꯝꯂꯛꯀꯤ ꯁꯥ ꯎꯆꯦꯛꯀꯤ ꯊꯋꯥꯏ ꯃꯥꯡꯍꯟꯕ ꯅꯣꯡꯃꯒꯤ ꯂꯦꯞꯇꯦ꯫
ꯄꯨꯟꯁꯤ ꯂꯣꯏꯁꯤꯟꯕꯒꯤ ꯊꯧꯑꯣꯡ ꯑꯁꯨꯝꯅ ꯆꯠꯊꯔꯕꯗꯤ ꯃꯥꯂꯦꯝꯁꯤꯗꯒꯤ ꯃꯈꯣꯏꯒꯤ ꯁꯛꯇꯝ ꯎꯕ ꯐꯪꯂꯔꯣꯏ, ꯈꯣꯡꯒꯨꯜꯁꯨ ꯃꯨꯠꯈ꯭ꯔꯒꯅꯤ꯫ ꯇꯨꯡꯒꯤ ꯃꯤꯔꯣꯜꯒꯤꯗꯃꯛ ꯈꯟꯕꯤꯗꯨꯅ ꯊꯥꯖꯕ ꯄꯥꯝꯅꯕ ꯀꯌꯥ ꯊꯥꯗꯣꯛꯄꯤꯗꯨꯅ ꯂꯝꯂꯛꯀꯤ ꯁꯥ ꯎꯆꯦꯛꯀꯤ ꯄꯨꯟꯁꯤ ꯃꯈꯣꯏꯒꯤ ꯌꯥꯏꯕꯤ ꯊꯋꯥꯏ ꯀꯟꯅꯕ ꯍꯣꯠꯅꯔꯁꯤ꯫ ꯂꯣꯏꯖꯔꯦ꯫ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ ꯴꯹ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ 5ꯁꯨꯕ ꯁꯩꯔꯦꯡ ꯑꯣꯏꯅ ꯂꯧꯈꯠꯆꯔꯦ꯫ ꯑꯁꯥꯝ ꯍꯣꯖꯥꯏꯒꯤ ꯅꯣꯇꯨꯟ ꯕꯖꯥꯔꯗ ꯂꯩꯔꯤꯕ ꯑꯣꯖꯥ ꯀꯩꯁꯥꯝ ꯃꯣꯍꯦꯟꯗ꯭ꯔꯣꯒꯤ ꯁꯩꯔꯦꯡ ꯂꯟ ꯍꯥꯏꯅ ꯃꯤꯡꯊꯣꯜꯂꯕ ꯁꯩꯔꯦꯡ ꯑꯁꯤ ꯑꯣꯖꯥ ꯀꯩꯁꯥꯝ ꯃꯣꯍꯦꯟꯗ꯭ꯔꯣ ꯏꯪ ꯀꯨꯝꯖꯥ 1868ꯒꯤ ꯖꯅꯨꯋꯥꯔꯤ ꯊꯥꯒꯤ ꯅꯣꯡꯁꯤꯡ 38ꯗ ꯄꯣꯛꯏ꯫ ꯑꯣꯖꯥꯒꯤ ꯂꯟ ꯍꯥꯏꯅ ꯃꯤꯡꯊꯣꯜꯂꯕ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯅꯣꯡꯊꯣꯝꯕꯝ ꯅꯤꯡꯉꯣꯜ ꯏꯃꯣꯝꯍꯜ꯫ ꯂꯟ ꯑꯉꯥꯡ ꯅꯋꯥ ꯑꯣꯏꯔꯤꯉꯩ ꯆꯦꯟ ꯆꯣꯡꯗꯨꯅ ꯁꯥꯟꯅꯔꯝꯃꯤ꯫ ꯋꯥꯈꯜ ꯄꯥꯡꯒꯜ ꯂꯥꯛꯂꯕꯗ ꯄꯨꯛꯅꯤꯡ ꯋꯥꯈꯜ ꯍꯣꯡꯂꯛꯈꯤ꯫ ꯇꯨꯝꯕ ꯆꯥꯕ ꯍꯔꯥꯎ ꯀꯨꯝꯍꯩ ꯐꯤꯖꯦꯠ ꯂꯩꯇꯦꯡꯗ ꯈꯨꯠ ꯊꯥꯗꯅ ꯃꯍꯩ ꯇꯝꯕꯗ ꯊꯋꯥꯏ ꯌꯥꯎꯅ ꯑꯊꯣꯏꯕ ꯃꯤ ꯑꯣꯏꯅꯅꯕ ꯃꯇꯝ ꯃꯁꯛ ꯈꯪꯅ ꯍꯣꯠꯅꯖꯕꯒꯤ ꯃꯃꯜ ꯉꯁꯤꯗꯤ ꯂꯦꯞꯂꯔꯦ ꯅꯪꯒꯤ ꯄꯨꯟꯁꯤ ꯈꯣꯡꯐꯝ ꯅꯁꯥꯒꯤ ꯈꯣꯡꯗ ꯅꯁꯥꯅ꯫ ꯁꯛ ꯐꯖꯕ ꯑꯊꯤꯕ ꯇꯥꯏꯕꯪ ꯃꯄꯣꯛꯅꯤ꯫ ꯃꯍꯩꯅ ꯄꯨꯀꯩ ꯆꯣꯜꯂꯕ ꯑꯗꯨꯒꯨꯝꯕꯒꯤ ꯃꯐꯖꯗꯤ ꯁꯅꯥꯅ ꯃꯩ ꯏꯛꯂꯒ ꯍꯦꯟꯅ ꯊꯣꯏꯅ ꯂꯪꯕꯒꯨꯝ ꯅꯪꯒꯤꯅꯤ ꯍꯥꯏꯅ ꯀꯅꯥ ꯂꯩꯔꯝꯈꯤꯗꯕ ꯃꯤꯀꯨꯞꯁꯤꯡꯗꯨ ꯑꯣꯏꯔꯔꯦ ꯅꯪꯒꯤ ꯉꯁꯤꯗꯤ ꯑꯆꯥꯟ ꯃꯤꯑꯣꯛ ꯃꯔꯨꯞꯉꯩ꯫ ꯏꯃꯥ ꯏꯄꯥ ꯏꯁꯥꯒꯩꯒꯤ ꯑꯣꯏꯔꯦ ꯅꯪꯅ ꯙ꯭ꯔꯨꯕ ꯇꯔꯥ, ꯃꯥꯡꯕ ꯂꯩꯇ꯭ꯔꯕ ꯃꯃꯜ ꯄꯤꯗꯨꯅ ꯂꯩꯕ ꯌꯥꯗ꯭ꯔꯕ ꯅꯪꯒꯤ ꯑꯆꯦꯠꯄ ꯑꯁꯦꯡꯕ ꯂꯟꯅꯤ꯫ ꯂꯣꯏꯖꯔꯦ꯫